ꯏꯕꯦꯝꯃꯅ ꯑꯩꯉꯣꯟꯗ ꯍꯧꯖꯤꯛ ꯀꯔꯝꯕ ꯄꯨꯟꯁꯤ ꯃꯍꯤꯡꯗ ꯍꯤꯡꯉꯤ ꯍꯥꯏꯕ, ꯁꯦꯡꯅ ꯍꯥꯏꯔꯕꯗ, ꯑꯗꯣꯝꯒꯤ ꯍꯧꯈꯤꯕ ꯄꯨꯟꯁꯤ ꯋꯥꯔꯤꯁꯨ ꯑꯩ ꯄꯨꯝꯅꯃꯛ ꯈꯪꯖꯔꯦ꯫ ꯑꯗꯨꯒ ꯑꯩꯒꯤ ꯍꯧꯈꯤꯕ ꯄꯨꯟꯁꯤ ꯋꯥꯔꯤꯁꯨ ꯏꯃꯥ ꯏꯕꯦꯝꯃꯅ ꯑꯗꯣꯝꯒꯤ ꯃꯐꯝꯗ ꯄꯨꯝꯅꯃꯛ ꯍꯥꯏꯕꯤꯔꯝꯃꯅꯤ꯫ ꯍꯣꯏ, ꯏꯃꯥꯅꯕꯨꯗꯤ ꯋꯥꯔꯤ ꯈꯔ ꯁꯥꯔꯦ꯫ ꯗꯥ ꯁꯅꯥꯌꯥꯏꯒꯤ ꯃꯐꯝꯗꯒꯤ ꯈꯪꯖꯅꯤꯡꯉꯤꯁꯦ, ꯑꯍꯜ ꯂꯃꯟꯅ ꯁꯤꯜꯂꯤꯁꯤꯗ ꯑꯗꯣꯝꯒꯤ ꯄꯥꯝ ꯄꯥꯝꯗ ꯑꯩꯁꯨ ꯈꯪꯖꯅꯤꯡꯕ꯫ ꯑꯩꯒꯤ ꯄꯨꯟꯁꯤꯁꯤꯅ ꯏꯃꯥꯒ ꯕꯕꯥꯒꯒꯤ ꯃꯅꯤꯡ ꯊꯨꯡꯍꯟꯕ ꯉꯝꯗ꯭ꯔꯕꯅꯤꯅ, ꯂꯦꯝꯍꯧꯔꯤꯕ ꯄꯨꯟꯁꯤ ꯈꯔꯁꯤꯗꯤ ꯃꯅꯤꯡ ꯊꯨꯡꯍꯜꯂꯒꯦꯅ ꯈꯜꯂꯦ꯫ ꯃꯅꯤꯡ ꯊꯨꯡꯍꯜꯂꯒꯦꯅ ꯈꯜꯂꯦ꯫ ꯃꯃꯥ, ꯃꯁꯤꯅ ꯇꯥꯛꯄꯗꯤ ꯅꯆꯥꯅꯨꯄꯥꯁꯦ ꯌꯥꯔꯦ ꯍꯥꯏꯅ ꯇꯥꯛꯄꯅꯤꯅꯦ ꯍꯦ꯫ ꯑꯧ, ꯑꯧ, ꯑꯁ, ꯍꯣꯏ, ꯍꯣꯏ, ꯍꯣꯏ꯫ ꯅꯆꯥꯅꯨꯄꯥꯁꯤꯅ ꯌꯥꯔꯛꯄꯁꯦ ꯑꯩꯗꯤ ꯍꯔꯥꯎꯕ ꯂꯣꯏꯔꯦ, ꯃꯃꯥ꯫ ꯇꯥꯁꯤ, ꯇꯥꯁꯤ, ꯇꯥꯁꯤ꯫ ꯍꯥꯏꯔꯤꯁꯤꯅꯗꯤ ꯑꯍꯜ ꯂꯃꯟꯅ ꯁꯤꯜꯂꯤꯁꯤꯗ ꯏꯁꯥꯅ ꯌꯥꯔꯤꯁꯤꯅꯤꯅꯦ꯫ ꯃꯃꯥ, ꯋꯥꯔꯤ ꯃꯈꯥ ꯁꯥꯡꯊꯍꯜꯂꯨꯅꯨ꯫ ꯀꯧꯁꯤꯜꯂꯨ, ꯆꯠꯂꯣ꯫ ꯍꯣ, ꯍꯣ, ꯆꯠꯂꯣ꯫ ꯀꯧꯁꯤꯜꯂꯨꯔꯒꯦ, ꯀꯧꯁꯤꯜꯂꯨꯔꯒꯦ꯫ ꯆꯠꯂꯣ, ꯆꯠꯂꯣ꯫ ꯃꯁꯤ ꯃꯉꯥꯏꯔꯦ ꯑꯩꯅ ꯅꯤꯡ ꯊꯨꯡꯖꯔꯤꯁꯤ꯫ ꯑꯍꯜ ꯂꯃꯟꯅ ꯁꯤꯜꯂꯤꯁꯤꯗ ꯑꯩꯁꯨ ꯏꯁꯥꯅ ꯌꯥꯔꯦꯗ꯫ ꯍꯩ, ꯏꯕꯦꯝꯃ, ꯏꯃꯥꯅꯅꯦ ꯍꯩ ꯔꯥ ꯈꯔ ꯁꯦꯝꯃꯤ꯫ ꯂꯥꯛꯑꯣ, ꯆꯥꯔꯨꯔꯁꯤ ꯂꯥꯛꯑꯣ꯫ ꯂꯥꯛꯑꯣ, ꯂꯥꯛꯑꯣ꯫ ꯍꯣꯏ, ꯏꯃꯥ꯫ ꯀꯩꯅꯣꯝꯇꯁꯨ ꯆꯥꯔꯒ ꯍꯟꯈꯣꯕ꯫ ꯃꯥꯒꯤ ꯋꯥꯍꯪꯁꯤꯡꯗꯨꯗ ꯑꯩꯅ ꯈꯨꯝꯊꯣꯛꯈ꯭ꯔꯤꯕ ꯄꯥꯎꯈꯨꯝꯁꯤꯡꯗꯨꯕꯨ ꯑꯩ ꯏꯁꯥꯅ ꯀꯔꯤ ꯍꯥꯏꯅ ꯈꯨꯝꯈ꯭ꯔꯤꯕ? ꯑꯗꯨꯒ ꯅꯤꯡꯊꯤꯕꯤꯅ ꯉꯔꯥꯡꯗꯒꯤ ꯌꯨꯝꯁꯤꯗ ꯍꯜꯂꯛꯇ꯭ꯔꯤ꯫ ꯑꯩꯒꯤ ꯄꯨꯟꯁꯤꯁꯤꯅ ꯀꯔꯝꯕ ꯂꯝꯕꯤꯗꯅꯣꯕ ꯑꯩꯅ ꯆꯠꯀꯗꯧꯔꯤꯁꯦ? ꯅꯤꯡꯊꯤꯕꯤꯅ ꯍꯧꯖꯤꯛꯄꯨ ꯀꯗꯥꯏꯗ? ꯃꯥꯕꯨ ꯌꯨꯝꯗꯨꯗ ꯂꯩꯔꯝꯒꯗ꯭ꯔꯥꯅꯦ? ꯏꯃꯥꯒꯤ ꯏꯕꯨꯡꯉꯣ, ꯌꯦꯡꯉꯣꯏ, ꯁꯅꯥꯔꯩꯁꯤ ꯆꯠꯂꯒꯦ ꯍꯥꯏꯔꯦ꯫ ꯂꯩꯔꯛꯁꯤ ꯐꯅ ꯁꯥꯡꯉꯤ, ꯂꯩꯔꯛ ꯃꯇꯣꯟ ꯐꯥꯎꯕꯗ ꯊꯤꯟꯕꯤꯔꯨꯒꯦꯔꯣ? ꯏꯕꯨꯡꯉꯣ, ꯑꯃꯨꯛꯇ ꯆꯠꯂꯣ, ꯑꯃꯨꯛꯇ ꯊꯤꯟꯕꯤꯔꯨꯆꯣ꯫ ꯏꯃꯥ ꯏꯕꯦꯝꯃ, ꯏꯊꯟꯗ ꯑꯗꯨꯝ ꯆꯠꯈꯤꯕ ꯌꯥꯅꯤꯗ꯫ ꯅꯪ ꯅꯊꯟꯗ ꯆꯠꯂꯒꯦ ꯍꯥꯏꯔꯣ? ꯍꯩ, ꯑꯀꯥꯎꯕ ꯑꯃ ꯂꯩꯔꯦꯅꯦꯍꯦ꯫ ꯑꯣ, ꯃꯣꯏ ꯄꯥꯕꯨꯡꯉꯣ! ꯃꯣꯏ ꯄꯥꯕꯨꯡꯉꯣ! ꯇꯥꯏꯅꯦ, ꯇꯥꯏꯅꯦ꯫ ꯏꯕꯦꯝꯃꯁꯦ ꯆꯠꯂꯒꯦꯌꯦ꯫ ꯑꯝꯇ ꯊꯣꯔꯛꯎ, ꯀꯩꯗꯧꯔꯒꯦ? ꯍꯣꯏ, ꯍꯣꯏ, ꯍꯣꯏ꯫ ꯊꯣꯔꯛꯀꯦ, ꯅꯣꯏ ꯄꯥꯕꯨꯡꯁꯦ ꯎꯅꯔꯒ ꯆꯠꯂꯨꯀꯣ꯫ ꯀꯔꯤ? ꯏꯆꯥꯕꯨ ꯆꯠꯂꯒꯦ ꯍꯥꯏꯕ? ꯍꯣꯏ, ꯄꯥꯕꯨꯡ꯫ ꯑꯣ, ꯐꯔꯦ, ꯐꯔꯦ꯫ ꯂꯥꯛꯑꯣ, ꯂꯥꯛꯑꯣ꯫ ꯏꯄꯥꯁꯨ ꯌꯥꯎꯅ ꯊꯤꯟꯗꯣꯛꯀꯦ꯫ ꯌꯦꯡꯉꯣ ꯍꯩ, ꯏꯄꯥꯗꯤꯅꯦ, ꯀꯣꯏꯅꯕꯁꯦ ꯌꯥꯝ ꯄꯥꯝꯖꯗꯕ, ꯏꯃꯧ ꯑꯣꯏꯔꯕꯁꯨ ꯌꯥꯝꯅ ꯐ꯭ꯔꯤ ꯁ꯭ꯇꯥꯏꯜꯗ ꯂꯣꯏꯅꯕ ꯄꯥꯝꯃꯦ꯫ ꯄꯥꯕꯨꯡꯒꯤ ꯋꯥꯍꯩꯁꯤꯡꯁꯤꯗꯤ ꯑꯩꯗꯤ ꯌꯥꯝ ꯅꯨꯡꯉꯥꯏꯔꯤꯌꯦ꯫ ꯁꯅꯥꯔꯩ, ꯅꯈꯣꯏ ꯄꯥꯕꯨꯡꯁꯤꯗꯤꯀꯣ, ꯁꯨꯝ ꯂꯣꯏꯅꯔꯒ ꯈꯪꯉꯛꯀꯅꯤ꯫ ꯌꯥꯝ ꯅꯨꯡꯉꯥꯏꯕꯅꯤ꯫ ꯑꯉꯥꯎ ꯑꯐꯩ ꯑꯃ ꯌꯨꯝꯁꯤꯗ ꯂꯥꯛꯁꯤꯜꯂꯛꯇꯅ ꯏꯆꯥꯅꯨꯄꯥꯒꯁꯦ ꯄꯨꯃꯥꯡ ꯃꯥꯡꯉꯕꯅꯦꯃꯤ꯫ ꯀꯅꯥꯅ ꯅꯨꯡꯉꯥꯏꯗꯣꯏꯅꯣꯗ, ꯃꯤꯔꯣꯟ ꯊꯨꯡꯗꯕꯤꯁꯤꯅ ꯌꯨꯝꯁꯤꯒꯤ ꯃꯧ ꯑꯣꯏꯔꯒ꯫ ꯑꯉꯥꯎ ꯑꯐꯩꯗꯣ ꯆꯠꯈ꯭ꯔꯕꯅꯤꯅ ꯍꯧꯖꯤꯛꯇꯤ ꯋꯥꯏ ꯑꯃ ꯁꯪꯉꯕꯅꯤ ꯏꯃꯨꯡꯁꯦ꯫ ꯁꯅꯥꯔꯩ! ꯑꯣ, ꯏꯃꯥ ꯏꯆꯥꯒꯤ ꯃꯤꯃꯥꯡꯁꯤꯗ꯫ ꯑꯗꯨꯗꯒꯤ ꯅꯤꯡꯊꯤꯕꯤꯕꯨ ꯌꯨꯝꯁꯤꯗ ꯑꯩꯅ ꯄꯨꯔꯛꯈꯤꯕꯅꯤ꯫ ꯏꯃꯥ ꯏꯕꯦꯝꯃ, ꯉꯁꯤ ꯐꯥꯎꯕꯗ ꯅꯤꯡꯊꯤꯕꯤꯒ ꯁꯅꯥꯌꯥꯏꯒꯒꯤ ꯋꯥꯔꯣꯏꯁꯤꯟ ꯑꯃꯗꯤ ꯋꯥꯔꯣꯏꯁꯤꯟ ꯍꯥꯏꯕ? ꯅꯣꯡꯗ꯭ꯔꯦꯟ, ꯑꯩꯒꯤ ꯏꯆꯥꯒꯤ ꯃꯇꯧꯁꯤꯗ ꯀꯔꯝꯕ ꯋꯥꯔꯣꯏꯁꯤꯟ? ꯍꯧꯖꯤꯛꯇꯤ ꯁꯅꯥꯌꯥꯏꯁꯨ ꯅꯨꯄꯤ ꯊꯤꯈ꯭ꯔꯦꯗ꯫ ꯑꯗꯣ ꯏꯃꯥ ꯏꯕꯦꯝꯃ, ꯅꯆꯥꯅ ꯏꯃꯥ ꯏꯕꯦꯝꯃꯒꯤ ꯃꯅꯥꯛꯇ ꯂꯥꯛꯆꯔꯤꯁꯦ, ꯄꯥꯕꯨꯡꯁꯨ ꯃꯁꯥ ꯌꯥꯝ ꯀꯟꯅ ꯉꯝꯗꯦ ꯍꯥꯏ꯫ ꯀꯔꯤ? ꯇꯥꯗꯕꯨ ꯃꯁꯥ ꯉꯝꯗꯦ ꯍꯥꯏꯕ? ꯑꯗꯨꯅ ꯃꯦꯔꯥꯒ ꯑꯩꯈꯣꯏꯅꯤꯁꯦ ꯍꯌꯦꯡꯁꯦ ꯌꯨꯝꯗ ꯆꯠꯇꯕ ꯌꯥꯗ꯭ꯔꯦ꯫ ꯑꯗꯨꯗꯤ ꯃꯦꯔꯥꯒ ꯅꯪꯒꯗꯣ ꯑꯌꯨꯛ ꯉꯟꯇꯥꯗꯣ ꯆꯠꯂꯣ꯫ ꯇꯥꯗꯅ ꯌꯨꯝꯗꯨꯗ ꯃꯊꯟꯇꯒ ꯂꯩꯔꯦ꯫ ꯍꯣꯏ, ꯏꯃꯥ ꯏꯕꯦꯝꯃ, ꯃꯦꯔꯥꯒ ꯑꯩꯒꯁꯦ ꯍꯌꯦꯡꯗꯤ ꯁꯣꯏꯗꯅ ꯆꯠꯂꯒꯦ꯫ ꯑꯗꯨꯒ ꯏꯃꯥ ꯏꯕꯦꯝꯃꯗ ꯀꯩꯅꯣꯝꯇꯒ ꯍꯪꯖꯅꯤꯡꯕ꯫ ꯍꯪꯉꯨꯅꯦ꯫ ꯏꯃꯥ ꯏꯕꯦꯝꯃ ꯈꯣꯏꯒꯤ ꯏꯃꯨꯡ ꯃꯅꯨꯡꯁꯨ ꯑꯣꯏꯔꯝꯕ ꯌꯥꯏ꯫ ꯀꯔꯤꯕꯨ ꯍꯪꯅꯤꯡꯕꯅꯣ ꯅꯪꯕꯣ? ꯅꯆꯥꯗ ꯂꯥꯟꯅꯗꯤ ꯎꯕꯤꯒꯅꯨ꯫ ꯏꯃꯥ ꯏꯕꯦꯝꯃ ꯍꯣꯏꯒꯤ ꯏꯃꯨꯡ ꯃꯅꯨꯡ ꯑꯣꯏꯔꯝꯕꯁꯨ ꯌꯥꯏ꯫ ꯅꯣꯡꯃ ꯏꯃꯥ ꯏꯕꯦꯝꯃ ꯍꯣꯏꯒꯤ ꯌꯨꯝꯁꯤꯗ꯫ ꯌꯨꯝꯁꯤꯗ? ꯀꯅꯥꯅꯣꯅꯦ? ꯃꯃꯤꯡꯗꯨꯕꯨ ꯁꯥꯔꯧ ꯍꯥꯏꯕ꯫ ꯀꯔꯤ? ꯁꯥꯔꯧ ꯍꯥꯏꯕ? ꯏꯃꯥ ꯏꯕꯦꯝꯃꯕꯨ ꯈꯪꯕꯤꯕ꯭ꯔꯣ? ꯃꯤꯗꯨꯕꯨꯗꯤ ꯃꯤꯌꯥꯏꯅꯦ꯫ ꯍꯣꯏ, ꯏꯃꯥ ꯏꯕꯦꯝꯃ, ꯁꯥꯔꯧ ꯍꯥꯏꯕ꯫ ꯅꯪꯗꯤ ꯀꯃꯥꯏꯅ ꯁꯥꯔꯧ ꯈꯪꯉꯤꯕ? ꯁꯥꯔꯧ? ꯅꯣꯏꯅ ꯍꯥꯏꯅꯔꯤꯁꯦ ꯈꯥꯇꯨꯟ ꯁꯥꯔꯧ? ꯑꯩ ꯅꯤꯡꯁꯤꯡꯉꯦ꯫ ꯁꯥꯔꯧꯕꯨꯗꯤ ꯊꯪꯅꯕ ꯈꯨꯜꯁꯤꯗꯒꯤ ꯏꯅꯥꯎꯅꯨꯄꯥꯁꯤꯡꯅꯤ꯫ ꯏꯃꯨꯡ ꯃꯅꯨꯡꯕꯨꯗꯤ ꯅꯠꯇꯦꯗ꯫ ꯃꯥꯒꯤ ꯁꯦꯜ ꯈꯔꯕꯨꯗꯤ ꯄꯨꯔꯨꯕ꯫ ꯁꯦꯜ ꯊꯧꯕꯕꯨꯗꯤ ꯑꯗꯨꯝ ꯂꯥꯛꯄꯅꯤꯗ꯫ ꯑꯣ, ꯁꯦꯜ ꯊꯧꯕ ꯂꯥꯛꯄꯅꯦꯕ꯫ ꯏꯃꯥ, ꯈꯥꯇꯣꯟ ꯁꯥꯔꯧꯒꯤ ꯋꯥꯔꯤ ꯂꯤꯕꯤꯔꯤꯔꯣ ꯌꯥꯝꯕꯨꯡꯆꯥꯗ? ꯍꯣꯏ, ꯍꯣꯏ, ꯍꯣꯏ꯫ ꯏꯃꯥ, ꯈꯥꯇꯣꯟ ꯁꯥꯔꯧꯗꯤ ꯑꯩꯒꯤ ꯅꯥꯛꯇ ꯑꯗꯨꯝ ꯂꯥꯛꯏ, ꯏꯃꯥꯅ ꯊꯕꯛ ꯁꯨꯕ ꯆꯠꯈ꯭ꯔꯤꯉꯩꯗ꯫ ꯑꯗꯨꯒ ꯅꯍꯥꯟꯁꯨ ꯏꯃꯥ, ꯈꯥꯇꯣꯟ ꯁꯥꯔꯧꯗꯣ ꯑꯩꯈꯣꯏꯗ ꯂꯥꯛꯑꯦ꯫ ꯑꯗꯨꯒ ꯏꯁꯤꯡ ꯊꯛꯅꯤꯡꯉꯦ ꯍꯥꯏꯌꯦ꯫ ꯑꯗꯨꯒ ꯃꯥꯅ ꯑꯩꯒꯤ ꯈꯨꯠꯁꯦ ꯇꯥꯞ ꯂꯥꯎꯅ ꯄꯥꯏꯔꯤꯕ꯫ ꯑꯩꯅ ꯈꯥꯇꯣꯟ ꯁꯥꯔꯧꯗꯣ ꯁꯥꯎꯕꯅꯦ꯫ ꯑꯗꯨꯗꯒꯤ ꯑꯩ ꯁꯝꯁꯦ ꯄꯥꯏꯔꯒ ꯃꯅꯝ ꯌꯥꯝ ꯅꯝꯃꯦ ꯑꯩꯒꯤ ꯁꯝꯁꯤꯗ꯫ ꯏꯃꯥ, ꯑꯩ ꯁꯝꯁꯦ ꯃꯅꯝ ꯌꯥꯝ ꯅꯨꯡꯁꯤꯕ꯭ꯔꯥ? ꯈꯥꯇꯣꯟ ꯁꯥꯔꯧꯅꯗꯤ ꯃꯅꯝ ꯌꯥꯝ ꯅꯨꯡꯁꯤ ꯍꯥꯏ꯫ ꯑꯩꯒꯤ ꯁꯛꯁꯨ ꯌꯥꯝ ꯐꯖꯩ ꯍꯥꯏ꯫ ꯁꯥꯔꯧ꯫ ꯏꯃꯥ ꯂꯩꯇ꯭ꯔꯁꯨ ꯃꯥꯗꯤ ꯑꯩ ꯅꯥꯛꯇ ꯑꯗꯨꯝ ꯂꯥꯛꯑꯦ꯫ ꯑꯣ, ꯂꯝꯆꯠ ꯆꯝꯗꯕ ꯃꯤꯁꯛ ꯑꯃꯗꯤ ꯅꯪ ꯁꯣꯏꯗꯅ ꯑꯣꯏꯔꯦ꯫ ꯃꯦꯔꯥ, ꯅꯪꯅ ꯃꯇꯝ ꯆꯥꯅ ꯋꯥꯔꯤ ꯄꯨꯝꯕ ꯏꯄꯥꯗ ꯈꯪꯍꯜꯂꯛꯏꯕꯁꯦ, ꯃꯁꯤ ꯌꯥꯝꯅ ꯐꯩ꯫ ꯃꯗꯨꯅꯤ ꯑꯁꯦꯡꯕ ꯃꯔꯨꯞ ꯑꯃꯒꯤ ꯈꯨꯗꯝ ꯍꯥꯏꯕꯗꯨ꯫ ꯏꯄꯥꯅ ꯅꯪꯕꯨ ꯌꯥꯝꯅ ꯊꯥꯒꯠꯂꯤ꯫ ꯄꯥꯕꯨꯡ, ꯅꯣꯡꯗ꯭ꯔꯦꯟꯁꯦ ꯑꯩꯒꯤ ꯑꯁꯦꯡꯕ ꯃꯔꯨꯞ ꯑꯣꯏꯔꯨꯕꯅ ꯑꯁꯦꯡꯕ ꯄꯨꯝꯅꯃꯛꯁꯦ ꯑꯩꯅ ꯄꯥꯕꯨꯡꯗ ꯍꯥꯏꯖꯕꯅꯤ꯫ ꯑꯗꯣ ꯄꯥꯕꯨꯡ, ꯅꯣꯡꯗ꯭ꯔꯦꯟꯒꯤ ꯃꯐꯝꯗꯗꯤ ꯅꯆꯥꯅ ꯋꯥꯔꯤꯁꯦ ꯂꯤꯔꯛꯑꯦꯅ ꯈꯪꯗꯤ ꯈꯪꯍꯟꯕꯤꯔꯛꯀꯅꯨꯀꯣ꯫ ꯃꯦꯔꯥ, ꯑꯩ ꯏꯆꯥꯒꯤ ꯄꯨꯛꯆꯦꯜ ꯄꯨꯝꯅꯃꯛ ꯈꯪꯉꯤ꯫ ꯅꯪꯅ ꯅꯣꯡꯗ꯭ꯔꯦꯟꯒꯤꯗꯃꯛꯇ ꯀꯌꯥꯝ ꯋꯥꯖꯒꯦ ꯍꯥꯏꯕꯁꯦ ꯑꯩ ꯄꯨꯝꯅꯃꯛ ꯈꯪꯉꯤꯅꯦ꯫ ꯑꯩ ꯑꯗꯨ ꯑꯗꯥ ꯈꯪꯗꯦ꯫ ꯏꯄꯥꯗꯤ ꯑꯩꯒꯤ ꯏꯆꯥ ꯃꯥꯡꯕ ꯌꯥꯔꯣꯏ ꯍꯥꯏꯔꯤꯁꯤꯅꯤ꯫ ꯏꯆꯥꯒꯤ ꯇꯨꯡꯒꯤ ꯄꯨꯟꯁꯤꯗ ꯁꯣꯏꯔꯛꯀꯗꯕꯗꯣ ꯅꯪꯅ ꯀꯜꯂꯤꯕꯅꯤꯅꯦ꯫ ꯅꯪꯕꯨ ꯂꯥꯟꯅ ꯎꯅꯕ ꯏꯄꯥꯅ ꯁꯤꯟꯒꯗꯕ ꯅꯠꯇꯦꯅꯦ꯫ ꯍꯌꯦꯡꯗꯤ ꯅꯣꯏ ꯑꯅꯤ ꯍꯜꯂꯛꯑꯅꯤꯗꯅ꯫ ꯏꯄꯥꯅ ꯅꯉꯣꯟꯗꯒꯤ ꯈꯪꯅꯤꯡꯕ ꯋꯥꯔꯤ ꯈꯔ ꯂꯩꯔꯤ꯫ ꯄꯨꯝꯅꯃꯛꯇꯣ ꯂꯥꯛꯑꯒꯅꯦ, ꯑꯩꯉꯣꯟꯗ ꯁꯦꯡꯅ ꯍꯥꯏꯒꯗꯕꯅꯤ꯫ ꯅꯣꯡꯗ꯭ꯔꯦꯟꯕꯨ ꯀꯗꯥꯏꯗ ꯂꯩꯒꯦ? ꯑꯩꯅ ꯐꯣꯟ ꯇꯧꯕꯁꯨ ꯄꯥꯏꯗꯦ꯫ ꯃꯥꯕꯨꯗꯤ ꯍꯧꯖꯤꯛ ꯌꯨꯝꯁꯤꯗ ꯂꯩꯇꯤꯌꯦ꯫ ꯏꯃꯥ ꯏꯕꯦꯝꯃ ꯍꯣꯏꯗ ꯆꯠꯈꯤꯕꯅꯦ꯫ ꯏꯃꯥ ꯏꯕꯦꯝꯃ ꯍꯥꯏꯕꯗꯤ ꯅꯤꯡꯊꯤꯕꯤꯗꯨꯒꯤ ꯃꯅꯥꯛꯇ? ꯃꯦꯔꯥ, ꯆꯨꯝꯗ꯭ꯔꯣ ꯏꯄꯥꯅ ꯍꯥꯏꯔꯤꯁꯦ? ꯍꯣꯏ ꯄꯥꯕꯨꯡ, ꯅꯤꯡꯊꯤꯕꯤ ꯍꯣꯏꯗ꯫ ꯃꯥꯅ ꯉꯥꯏꯍꯥꯛꯇ ꯉꯥꯏꯍꯥꯛꯇ ꯅꯤꯡꯊꯤꯕꯤ ꯍꯣꯏꯗ ꯆꯠꯂꯤꯁꯤ ꯀꯔꯤꯒꯤꯅꯣ ꯍꯥꯏꯕ? ꯆꯠꯈꯤꯕ ꯃꯊꯧꯗꯨꯅ ꯄꯥꯡꯊꯣꯛꯇ꯭ꯔꯦ꯫ ꯃꯀꯣꯛꯇꯨꯁꯨ ꯕꯦꯔꯥ ꯑꯃ ꯏꯔꯩ ꯂꯩꯕꯗꯧꯅ ꯇꯧꯏꯅꯦ ꯃꯗꯨꯒꯤ ꯅꯨꯄꯤ ꯃꯆꯥꯗꯣ꯫ ꯃꯧ ꯍꯜꯂꯛꯄꯤꯗꯨꯗ ꯃꯇꯝ ꯃꯥꯡꯍꯟꯗꯅ ꯂꯩꯔꯦ꯫ ꯃꯥ ꯍꯌꯦꯡꯗꯤ ꯌꯨꯝꯁꯤꯗ ꯍꯜꯂꯛꯑꯅꯤꯗꯅ꯫ ꯏꯄꯥ ꯏꯆꯥ ꯃꯨꯟꯅ ꯋꯥ ꯇꯥꯟꯅꯗꯕ ꯌꯥꯔꯣꯏꯗꯧꯔꯤ꯫ ꯃꯐꯝꯗꯨꯗ ꯃꯥ ꯑꯃꯨꯛ ꯍꯟꯅ ꯈꯣꯡꯗꯥꯍꯟꯕ ꯌꯥꯔꯣꯏꯗꯧꯔꯤ꯫ ꯅꯠꯇ꯭ꯔꯕꯗꯤ ꯑꯩꯒꯤ ꯏꯆꯥꯒꯤ ꯄꯨꯟꯁꯤꯁꯦ ꯃꯧ ꯍꯜꯂꯛꯄꯤꯗꯨꯒꯤ ꯌꯥꯀꯥꯗ ꯇꯥꯗꯧꯔꯤꯅꯦ꯫ ꯃꯦꯔꯥ, ꯏꯄꯥ ꯐꯣꯟ ꯊꯝꯃꯒꯦ꯫ ꯃꯐꯝꯗꯨꯗ ꯃꯥ ꯀꯨꯏꯅ ꯂꯩꯍꯟꯅꯤꯡꯗꯦ꯫ ꯅꯪ ꯃꯥꯕꯨ ꯑꯃꯨꯛꯇ ꯀꯧꯔꯨꯆꯣ꯫ ꯏꯄꯥꯅ ꯍꯥꯏꯔꯤꯁꯤ ꯌꯥꯎ꯫ ꯍꯣꯏ ꯄꯥꯕꯨꯡ, ꯊꯝꯖꯔꯒꯦ꯫ ꯊꯝꯃꯣ, ꯊꯝꯃꯣ꯫ ꯋꯥꯔꯤ ꯄꯨꯝꯕꯁꯦ ꯑꯩꯅ ꯈꯪꯍꯜꯂꯛꯑꯦꯅ ꯅꯣꯡꯗ꯭ꯔꯦꯟꯅ ꯈꯪꯂꯛꯂꯒꯅ ꯀꯝꯗꯧꯕ? ꯑꯩꯒꯤ ꯏꯆꯥꯁꯦ, ꯑꯩꯅ ꯈꯜꯂꯤ, ꯅꯍꯥꯟ ꯃꯈꯩꯒ ꯃꯑꯣꯡ ꯃꯇꯧ ꯏꯃꯥꯟ ꯃꯥꯟꯅꯗꯦ ꯍꯥꯏꯗꯅ꯫ ꯏꯆꯥꯅ ꯌꯨꯝꯁꯤꯗ ꯍꯥꯟꯅ ꯍꯜꯂꯛꯈꯤꯁꯅꯨ꯫ ꯑꯩ ꯇꯝꯐꯥꯗꯁꯨ ꯋꯥꯔꯤ ꯆꯞ ꯆꯥꯅ ꯁꯥꯟꯅꯕ ꯇꯥꯕꯅꯤ꯫ ꯃꯥꯗꯤ ꯈꯔꯗ ꯑꯣꯏꯔꯁꯨ ꯈꯪꯉꯝꯕꯗꯤ ꯌꯥꯏꯗꯅ꯫ ꯅꯍꯥꯟꯃꯨꯛ ꯍꯧꯈꯤꯕ ꯋꯥꯔꯤꯗꯣ ꯅꯪꯅ ꯑꯃꯨꯛ ꯏꯃꯥ ꯏꯕꯦꯝꯃꯗ ꯍꯧꯗꯣꯛꯎꯔꯤꯔꯕ? ꯅꯤꯡꯊꯤꯕꯤ ꯍꯦꯛ ꯊꯦꯡꯅꯔꯨꯕꯗꯒꯤ ꯅꯀꯣꯛꯇꯣ ꯑꯗꯨꯝ ꯋꯥꯈꯜ ꯆꯔꯥꯡꯅꯗꯅ ꯑꯗꯨꯝ ꯂꯩꯔꯦ꯫ ꯀꯗꯥꯏꯗꯒꯤ ꯁꯥꯔꯧꯅꯣꯕ ꯅꯪꯅ ꯑꯃꯨꯛ ꯍꯧꯗꯣꯛꯎꯔꯤꯗꯨꯕꯣ? ꯃꯇꯝ ꯆꯨꯞꯄꯗ ꯅꯁꯥꯗꯣ ꯇꯦꯟꯁꯟꯗ ꯑꯗꯨꯝ ꯂꯩꯔꯦꯅꯦ꯫ ꯃꯦꯔꯥ, ꯅꯪꯅ ꯈꯪꯗꯕ ꯋꯥꯔꯤ ꯌꯥꯝ ꯂꯩꯅꯦ꯫ ꯑꯩ ꯅꯪꯒꯤ ꯋꯥꯔꯤꯒ ꯇꯥꯕ ꯑꯝꯇ ꯄꯥꯝꯖꯗ꯭ꯔꯦ꯫ ꯑꯩꯅ ꯅꯉꯣꯟꯗꯒꯤ ꯄꯥꯝꯃꯤꯕꯕꯨ ꯍꯌꯦꯡꯃꯛ ꯏꯕꯥꯅꯤ ꯌꯨꯝꯗ ꯍꯟꯕ꯫ ꯃꯦꯔꯥ, ꯍꯌꯦꯡꯕꯨꯗꯤ ꯏꯕꯥꯅꯤ ꯌꯨꯝꯗ ꯍꯜꯂꯅꯤ꯫ ꯑꯗꯨꯕꯨ ꯑꯩꯅ ꯃꯐꯝꯁꯤꯗ ꯂꯥꯛꯑꯒ ꯄꯥꯡꯊꯣꯛꯀꯗꯧꯕ ꯁꯤꯟꯊꯥꯗꯤ ꯌꯥꯝ ꯋꯥꯠꯂꯤ꯫ ꯅꯪꯅ ꯃꯐꯝꯁꯤꯗ ꯂꯥꯛꯑꯒ ꯄꯥꯡꯊꯣꯛꯀꯗꯕ ꯁꯤꯟꯊꯥ ꯄꯨꯝꯅꯃꯛ ꯑꯩ ꯈꯪꯉꯤꯅꯦ꯫ ꯑꯗꯨꯁꯨ ꯅꯤꯡꯊꯤꯕꯤꯒꯤꯗꯃꯛꯇ ꯅꯠꯇ꯭ꯔꯣ? ꯑꯆꯨꯝꯕꯅꯤ ꯅꯪꯅ ꯍꯥꯏꯔꯤꯗꯣ꯫ ꯅꯪꯒꯤ ꯏꯗ꯭ꯔꯤꯕ ꯋꯥꯔꯤꯗꯨꯗꯤ ꯏꯊꯣꯛꯀꯦ ꯍꯥꯏꯕꯒꯤ ꯋꯥꯈꯜ ꯈꯜꯂꯝꯃꯣꯏꯅꯦ꯫ ꯅꯊꯧ ꯅꯠꯇꯅ ꯅꯁꯤꯟ ꯌꯥꯝ ꯊꯤꯌꯦ꯫ ꯃꯦꯔꯥ, ꯑꯩꯅꯁꯨ ꯅꯉꯣꯟꯗ ꯀꯌꯥꯔꯛ ꯍꯟꯅ ꯍꯥꯏꯈ꯭ꯔꯦ꯫ ꯑꯩꯒꯤ ꯄꯨꯟꯁꯤꯁꯤꯅ ꯀꯔꯝꯕ ꯐꯤꯔꯦꯞꯇ ꯂꯦꯞꯈ꯭ꯔꯦ ꯍꯥꯏꯕꯁꯦ ꯅꯪꯁꯨ ꯈꯪꯉꯤꯕ ꯅꯠꯇ꯭ꯔꯣ? ꯑꯁ, ꯅꯪꯕꯨ ꯑꯩꯒꯤ ꯑꯁꯦꯡꯕ ꯃꯔꯨꯞ ꯑꯃ ꯑꯣꯏꯔꯨꯕꯒꯤ ꯅꯪꯒꯤ ꯐꯤꯔꯦꯞꯇꯣ ꯍꯟꯖꯟ ꯍꯟꯖꯟ ꯍꯟꯇꯣꯛꯑꯣ ꯍꯥꯏꯈ꯭ꯔꯕ ꯅꯠꯇ꯭ꯔꯣ? ꯅꯣꯡꯗ꯭ꯔꯦꯟ, ꯅꯪꯒꯤ ꯐꯅꯕ ꯅꯠꯇ꯭ꯔꯕ ꯑꯩꯅ ꯍꯥꯏꯔꯤꯁꯦ? ꯑꯩꯁꯨ ꯈꯪꯉꯤ꯫ ꯑꯁꯦꯡꯕ ꯃꯔꯨꯞ ꯑꯃ ꯑꯣꯏꯅ ꯅꯪꯅ ꯑꯩꯒꯤꯗꯃꯛꯇ ꯀꯌꯥꯗ ꯋꯥꯕꯤ ꯍꯥꯏꯕ꯫ ꯑꯗꯨꯕꯨ ꯅꯤꯡꯊꯤꯕꯤꯒꯤ ꯋꯥꯔꯤ ꯄꯨꯝꯕ ꯇꯥꯔꯨꯔꯒ ꯑꯩꯒꯤ ꯐꯤꯔꯦꯞꯁꯤꯗꯤ ꯍꯣꯡꯗꯣꯛꯂꯔꯣꯏꯅ ꯈꯜꯂꯦ꯫ ꯏꯃꯥꯅ ꯁꯤꯜꯂꯤꯕ ꯄꯣꯂꯤꯁꯤꯗꯣ ꯄꯨꯡꯁꯣꯏ ꯁꯣꯏꯔꯦ ꯍꯥꯏꯁꯤꯅꯤ꯫ ꯑꯩꯒꯤ ꯀꯔꯝꯕ ꯄꯣꯂꯤꯁꯤꯅꯣ ꯁꯣꯏꯔꯤꯕꯣ? ꯏꯃꯥꯅ ꯗꯥ ꯁꯅꯥꯌꯥꯏꯒꯤ ꯃꯃꯥꯡꯗ ꯑꯩꯕꯨ ꯈꯝꯕꯅꯕꯅꯦ ꯍꯥꯏꯗꯅ ꯅꯨꯄꯥ ꯑꯃꯒ ꯈꯪꯖꯤꯟꯅꯕ ꯁꯥꯎꯑꯣꯅ ꯁꯥꯔꯨꯔꯦ꯫ ꯏꯃꯥꯒꯤ ꯑꯗꯨꯒꯤ ꯄꯣꯂꯤꯁꯤꯗꯣ ꯌꯥꯝ ꯁꯣꯏꯔꯦ꯫ ꯑꯩꯒꯤ ꯏꯆꯥꯅꯨꯄꯥꯁꯦ ꯈꯝꯕꯟ ꯈꯔ ꯆꯥꯎꯕꯗꯨꯗꯅꯦ, ꯈꯔ ꯐꯒꯗ꯭ꯔꯥ ꯍꯥꯏꯅ ꯁꯤꯜꯂꯨꯕꯅꯤꯅꯦ꯫ ꯑꯗꯨꯁꯨ ꯁꯣꯏꯔꯕ? ꯅꯍꯥꯟꯃꯨꯛꯇꯤ ꯗꯥ ꯁꯅꯥꯌꯥꯏꯒꯤ ꯃꯃꯥꯡꯗ ꯑꯩꯒ ꯁꯟꯖꯣꯏꯒ ꯉꯥꯏꯍꯥꯛ ꯆꯥꯁꯟꯃꯤꯟꯅꯕꯅꯤ꯫ ꯃꯗꯨ ꯎꯔꯨꯕꯗꯒꯤ ꯑꯩꯕꯨ ꯗꯥ ꯁꯅꯥꯌꯥꯏꯅ ꯌꯥꯝ ꯂꯥꯟꯅ ꯎꯈ꯭ꯔꯦ꯫ ꯂꯥꯟꯅ ꯎꯈ꯭ꯔꯕ? ꯑꯗꯨꯗꯤ ꯅꯉꯣꯟꯗ ꯀꯔꯤꯝꯇ ꯍꯥꯏꯔꯛꯇ꯭ꯔꯕ꯭ꯔꯣ? ꯗꯥ ꯁꯅꯥꯌꯥꯏꯒ ꯑꯩꯒ ꯈꯔ ꯁꯪꯀꯠꯅꯩ ꯍꯥꯏꯇꯥꯔꯦ, ꯏꯃꯥ꯫ ꯅꯨꯄꯥꯗꯨ ꯀꯅꯥꯅꯣꯅ ꯑꯩꯉꯣꯟꯗ ꯇꯠꯇꯅ ꯍꯪꯉꯦ꯫ ꯑꯣ, ꯅꯨꯄꯥꯗꯨꯗꯤ ꯀꯅꯥꯅꯣꯅ ꯍꯪꯉꯛꯑꯦꯕ? ꯑꯩꯁꯨ ꯗꯥ ꯁꯅꯥꯌꯥꯏꯗ ꯊꯑꯣꯏꯀꯤ ꯈꯨꯝꯃꯦ, ꯑꯩꯒꯤ ꯈꯪꯅꯕ ꯅꯨꯄꯥꯅꯦꯅ, ꯃꯥꯒꯤ ꯋꯥꯈꯟꯗ ꯀꯔꯤ ꯂꯩꯒꯦꯅ꯫ ꯑꯗꯨꯗꯤ ꯁꯅꯥꯌꯥꯏꯗꯤ ꯀꯔꯤ ꯍꯥꯏꯔꯛꯏ? ꯃꯗꯨꯗꯒꯤ ꯃꯊꯟꯇ ꯄꯪꯁꯥꯎꯗ ꯁꯥꯎꯈ꯭ꯔꯦ꯫ ꯅꯪꯅ ꯅꯤꯡꯊꯤꯕꯤꯒꯤ ꯋꯥꯈꯜ ꯊꯥꯗꯣꯛꯄ ꯉꯝꯗ꯭ꯔꯗꯤ ꯑꯩꯒꯤꯁꯨ ꯅꯨꯄꯥ ꯃꯌꯥꯝ ꯑꯃ ꯂꯩꯌꯦꯅ ꯍꯥꯏꯖꯤꯜꯂꯝꯃꯕꯅꯦ꯫ ꯑꯣ, ꯃꯥꯒꯤ ꯊꯃꯣꯏꯗꯅꯦ ꯅꯨꯡꯉꯥꯏꯇꯕ ꯑꯃꯗꯤ ꯐꯥꯎꯔꯤꯗꯅ꯫ ꯀꯗꯥꯏꯗꯒꯤ ꯅꯨꯡꯉꯥꯏꯇꯕ ꯐꯥꯎꯕꯅꯣꯗ ꯏꯃꯥ? ꯅꯨꯃꯤꯠꯇꯨꯗꯒꯤ ꯋꯥꯔꯤ ꯁꯥꯟꯅꯗꯕꯗꯨꯅꯅꯦ ꯉꯁꯤꯐꯥꯎ ꯁꯥꯟꯅꯗ꯭ꯔꯤ꯫ ꯅꯈꯣꯏ ꯑꯅꯤ ꯅꯤꯡꯊꯤꯅ ꯋꯥꯔꯤ ꯁꯥꯟꯅꯗ꯭ꯔꯦ ꯍꯥꯏꯕꯗꯤ ꯏꯃꯥꯁꯨ ꯈꯪꯉꯤꯗ꯫ ꯑꯗꯨꯅꯅꯦ ꯏꯃꯥꯗ ꯏꯃꯥꯒꯤ ꯄꯣꯂꯤꯁꯤꯗꯣ ꯁꯣꯏꯔꯦ ꯍꯥꯏꯁꯦ꯫ ꯅꯉꯣꯟꯗ ꯈꯔ ꯈꯝꯕꯜꯂꯛꯀꯗ꯭ꯔꯥ ꯍꯥꯏꯗꯨꯅ ꯏꯃꯥꯅ ꯁꯤꯜꯂꯨꯕꯅꯤꯅꯦ꯫ ꯈꯝꯕꯝꯕꯗꯤ ꯂꯥꯏꯔꯗꯅ ꯅꯤꯡꯊꯤꯕꯤꯒꯤ ꯃꯅꯥꯛꯇ ꯇꯣꯏꯅ ꯆꯠꯈꯠꯂꯛꯏꯁꯤꯅꯤ꯫ ꯍꯩ, ꯅꯪꯅꯗꯤꯅꯦ ꯅꯤꯡꯊꯤꯕꯤꯒꯤ ꯃꯅꯥꯛꯇ ꯇꯣꯏꯅ ꯆꯠꯂꯤ ꯍꯥꯏꯔꯤꯕ꯫ ꯌꯦꯡꯉꯣꯏ, ꯑꯩ ꯉꯔꯥꯡ ꯄꯥꯎ ꯑꯃ ꯇꯥꯔꯛꯑꯕꯅꯤ꯫ ꯀꯔꯤ ꯄꯥꯎꯅꯣ ꯏꯃꯥꯅ ꯑꯃꯨꯛ ꯇꯥꯔꯛꯏꯁꯤꯅ? ꯑꯩꯈꯣꯏ ꯏꯕꯨꯡꯉꯣꯗꯅꯦ, ꯃꯈꯣꯏ ꯂꯩꯀꯥꯏꯒꯤ ꯅꯨꯄꯥ ꯃꯆꯥ ꯈꯔꯅꯅꯦ ꯐꯨꯍꯜꯂꯛꯑꯦ ꯍꯥꯏꯔꯤꯅꯦ꯫ ꯈꯨꯄꯥꯛꯅꯒꯁꯨ ꯊꯥꯔꯛ ꯃꯥꯅꯦꯅꯦ꯫ ꯀꯔꯤꯑꯕ? ꯗꯥ ꯁꯅꯥꯌꯥꯏꯗ ꯅꯨꯄꯥ ꯈꯔꯅ ꯐꯨꯍꯜꯂꯛꯑꯦꯕ? ꯍꯣ ꯍꯣ ꯍꯣꯏ, ꯑꯩꯁꯨ ꯄꯥꯎꯁꯦ ꯃꯊꯪ ꯃꯊꯪ ꯇꯥꯔꯛꯏꯕꯅꯤ꯫ ꯃꯗꯨꯗꯒꯤꯅꯤ ꯑꯩꯈꯣꯏ ꯏꯕꯨꯡꯉꯣꯅꯅꯦ ꯃꯆꯤꯟꯗꯅꯦ ꯃꯨꯔꯨꯝ ꯃꯨꯔꯨꯝ ꯁꯣꯟꯗꯨꯅ ꯃꯆꯤ ꯃꯆꯤꯗ ꯁꯥꯎꯗꯨꯅ ꯂꯩꯔꯤꯕꯁꯦ꯫ ꯑꯩꯅ ꯁꯨꯝ ꯇꯥꯕꯗ ꯃꯤꯁꯛ ꯈꯪꯇꯣꯛꯀꯅꯤ, ꯂꯃꯟ ꯈꯨꯝꯒꯅꯦꯁꯨ ꯃꯊꯟꯇ ꯄꯨꯡꯁꯣꯟꯗ ꯁꯣꯜꯂꯦ꯫ ꯏꯕꯨꯡꯉꯣꯗ ꯐꯨꯔꯛꯏꯕ ꯅꯨꯄꯥꯗꯣ ꯅꯤꯡꯊꯤꯕꯤꯒ ꯈꯪꯅꯩ, ꯅꯨꯡꯁꯤꯅꯩ ꯀꯥꯏꯁꯨ ꯍꯥꯏꯅꯩꯅꯦ꯫ ꯏꯃꯥ, ꯃꯁꯤꯗꯅꯦ ꯅꯤꯡꯊꯤꯕꯤꯒꯤ ꯃꯐꯝꯗ ꯑꯩꯈꯣꯏꯅ ꯈꯨꯗꯣꯡꯆꯥꯕ ꯂꯧꯍꯧꯒꯗꯣꯏꯁꯦ꯫ ꯍꯣꯏ, ꯍꯣꯏ, ꯆꯨꯝꯃꯤꯅꯦ, ꯆꯨꯝꯃꯤꯅꯦ꯫ ꯑꯩꯕꯨ ꯄꯥꯡꯗꯕ ꯃꯤꯁꯛ ꯑꯃꯒꯨꯝ ꯄꯨꯝꯅꯃꯛꯁꯦ ꯑꯩꯅ ꯅꯤꯡꯊꯤꯕꯤꯕꯨ ꯂꯧꯔꯨꯕꯗꯒꯤꯅꯤ꯫ ꯑꯩ ꯁꯣꯏꯗꯅ ꯂꯃꯟ ꯈꯨꯝꯒꯅꯤ꯫ ꯅꯨꯄꯥꯗꯨꯗꯁꯨ ꯅꯠꯇꯅ ꯃꯃꯥꯁꯨ ꯌꯥꯎꯅ ꯑꯩꯉꯣꯟꯗ ꯈꯨꯄꯥꯛꯅ ꯊꯥꯈꯤꯕ꯫ ꯗꯥ ꯁꯅꯥꯌꯥꯏꯕꯨ ꯃꯤ ꯈꯠꯅ ꯆꯩꯅꯕꯒ ꯌꯥꯎꯔꯨꯕ꯭ꯔꯣ? ꯅꯪꯒꯤ ꯀꯔꯤ ꯅꯊꯧ ꯂꯩꯗꯅ ꯑꯩꯉꯣꯟꯗ ꯑꯗꯨꯒꯤ ꯋꯥꯍꯪꯗꯣ ꯍꯪꯉꯤꯕ? ꯀꯔꯤꯅꯣ? ꯑꯩꯒꯤ ꯏꯊꯧ ꯂꯩꯇꯦꯕꯣ? ꯗꯥ ꯁꯅꯥꯌꯥꯏꯁꯦ ꯑꯩꯒꯤ ꯏꯄꯨꯔꯣꯏꯕꯅꯦ꯫ ꯑꯩꯁꯤꯕꯨ ꯅꯪꯒꯤ ꯅꯄꯨꯔꯣꯏꯕꯅꯦꯕ? ꯃꯇꯝꯁꯤꯒꯤ ꯆꯠꯅꯕꯤꯔꯣ ꯃꯧꯁꯤꯡꯁꯤꯅ ꯅꯨꯄꯥ ꯃꯌꯥꯝ ꯑꯃ ꯀꯣꯏꯔꯤꯁꯤꯕꯣ? ꯅꯪꯁꯨ ꯑꯩꯉꯣꯟꯗꯒꯤ ꯑꯍꯦꯟꯕ ꯃꯌꯥꯝ ꯑꯃ ꯂꯩꯔꯦꯗ꯫ ꯃꯗꯨꯗꯤ ꯑꯩꯅ ꯇꯧꯕ ꯉꯝꯕꯗꯣ ꯗꯥ ꯁꯅꯥꯌꯥꯏꯒꯤ ꯃꯃꯥꯡꯗ ꯎꯠꯄꯅꯦ꯫ ꯗꯥ ꯁꯅꯥꯌꯥꯏꯅ ꯅꯤꯡꯊꯤꯕꯤꯒꯤ ꯋꯥꯈꯜ ꯊꯥꯗꯣꯛꯄ ꯉꯝꯗ꯭ꯔꯕꯅꯤꯅ꯫ ꯅꯤꯡꯊꯤꯕꯤ? ꯅꯤꯡꯊꯤꯕꯤ? ꯃꯥꯁꯨ ꯌꯥꯎꯅꯅꯦ ꯑꯩꯅ ꯇꯨꯀꯠꯆꯔꯤꯁꯦ, ꯅꯪꯗ ꯅꯠꯇꯦ꯫ ꯑꯩꯉꯣꯟꯗ ꯁꯤꯡꯅꯔꯛꯄ ꯈꯨꯗꯤꯡꯃꯛ ꯑꯩꯅ ꯂꯣꯏꯅ ꯂꯃꯟ ꯈꯨꯝꯒꯅꯤ꯫ ꯃꯇꯥꯡꯁꯤ ꯌꯧꯁꯤꯜꯂꯛꯑꯕꯗꯤ ꯑꯩꯁꯨ ꯃꯊꯪ ꯃꯊꯪ ꯄꯣꯔꯝ ꯌꯥꯡꯕ ꯃꯊꯧ ꯇꯥꯏ꯫ ꯗꯥ ꯁꯅꯥꯌꯥꯏꯅ ꯅꯤꯡꯊꯤꯕꯤꯕꯨ ꯌꯥꯗꯕ ꯍꯧꯔꯛꯑꯕ? ꯃꯣꯏꯅ ꯑꯩꯒꯤ ꯃꯥꯏꯗ ꯈꯨꯄꯥꯛꯅ ꯊꯥꯈ꯭ꯔꯤꯁꯦ ꯑꯁꯨꯛ ꯀꯨꯏꯁꯜꯂꯁꯤꯕꯨ ꯑꯩꯅ ꯇꯨꯃꯤꯟꯅ ꯂꯩꯕ? ꯅꯨꯄꯥꯗꯣ ꯀꯅꯥꯅꯣ ꯃꯁꯛ ꯈꯪꯗꯣꯛꯄ ꯇꯥꯏ꯫ ꯑꯗꯨꯒ ꯑꯩ ꯆꯞ ꯆꯥꯅ ꯊꯦꯡꯅꯒꯅꯤ꯫ ꯃꯇꯥꯡꯁꯤꯗ ꯅꯤꯡꯊꯤꯕꯤꯗꯒꯤ ꯂꯥꯞꯊꯣꯛꯅꯕ ꯁꯤꯜꯍꯧꯕ ꯇꯥꯏ꯫ ꯏꯆꯥꯕꯨ ꯀꯩꯗꯧꯔꯒꯦ? ꯉꯔꯥꯡ ꯅꯍꯥꯟꯗꯒꯤꯅꯤ ꯃꯆꯤ ꯃꯆꯤꯗ ꯎꯪꯗꯅ ꯂꯩꯔꯤꯕꯁꯤ꯫ ꯅꯠꯇꯦ, ꯅꯪꯕꯨ ꯀꯩꯗꯧꯅꯕ ꯌꯥꯎꯔꯒꯦ? ꯏꯃꯥ, ꯃꯤꯅ ꯑꯩꯉꯣꯟꯗ ꯂꯥꯛꯆꯈꯤꯕꯁꯦ ꯅꯆꯥ ꯌꯥꯝ ꯄꯦꯟꯗꯦ꯫ ꯃꯤꯅ ꯂꯥꯛꯆꯕ? ꯏꯆꯥꯗ ꯀꯅꯥꯅ ꯂꯥꯛꯆꯔꯒꯦ? ꯏꯃꯥꯗ ꯍꯥꯏꯌꯨ꯫ ꯅꯤꯡꯊꯤꯕꯤꯒꯤ ꯏꯃꯥꯅ ꯈꯨꯄꯥꯛꯅ ꯊꯥꯔꯛꯈꯤꯕ꯫ ꯀꯔꯤ ꯍꯥꯏꯕ? ꯏꯆꯥꯗ? ꯃꯁꯛ ꯈꯪꯗꯕ ꯃꯤꯑꯣꯏ ꯈꯔꯅꯁꯨ ꯑꯩꯉꯣꯟꯗ꯫ ꯑꯩꯅ ꯍꯥꯏꯗ꯭ꯔꯣ, ꯅꯤꯡꯊꯤꯕꯤꯒꯤ ꯃꯐꯝꯗꯒꯤ ꯂꯥꯞꯊꯣꯛꯑꯣ ꯍꯥꯏꯗꯅ? ꯍꯩ, ꯑꯩꯗꯤ ꯅꯍꯥꯟꯅ ꯃꯃꯥꯗꯨꯒꯤ ꯂꯤꯆꯠ ꯆꯞ ꯆꯥꯅ ꯈꯪꯉꯕꯅꯤ꯫ ꯃꯆꯥꯅꯨꯄꯤ ꯃꯤꯔꯣꯜ ꯊꯨꯡꯗꯕꯤꯗꯣ ꯅꯨꯄꯥ ꯀꯌꯥ ꯀꯌꯥꯗ ꯌꯣꯟ ꯌꯣꯟꯗꯅꯅꯦ ꯁꯦꯟ ꯇꯥꯜꯍꯜꯂꯤꯕꯅꯦ꯫ ꯏꯆꯥꯕꯨ ꯁꯣꯏꯗꯅ ꯍꯥꯠꯅꯕ ꯍꯣꯠꯅꯔꯛꯀꯅꯤ ꯃꯃꯥꯗꯣ꯫ ꯑꯩ ꯂꯃꯟ ꯈꯨꯝꯒꯅꯤ ꯍꯥꯏꯁꯤꯅꯤ꯫ ꯑꯩ ꯃꯥꯏꯁꯤꯗ ꯍꯟꯖꯟ ꯍꯟꯖꯟ ꯈꯨꯄꯥꯛꯅ ꯊꯥꯈꯤꯕꯅꯤ ꯃꯣꯏꯅ꯫ ꯐꯝꯗꯨꯅ ꯂꯩꯔꯅꯣ꯫ ꯀꯔꯤꯗ ꯑꯃꯨꯛ ꯎꯅꯤꯡꯉꯤꯅꯣ ꯈꯪꯗꯦꯃꯤ꯫ ꯊꯣꯛꯂꯛꯑꯣꯃꯤ꯫ ꯂꯥꯛꯑꯣ, ꯂꯥꯛꯑꯣ, ꯂꯥꯛꯑꯣ꯫ ꯆꯠꯁꯤ ꯂꯥꯛꯑꯣ꯫ ꯉꯟꯅ ꯆꯠꯁꯦ ꯍꯥꯏꯅꯔꯒ꯫ ꯃꯦꯔꯥ, ꯅꯪꯅ ꯏꯁꯧ ꯄꯂꯥꯡꯗ ꯂꯥꯡꯉꯤ꯫ ꯆꯠꯀꯗꯕ ꯂꯩꯔꯦ꯫ ꯄꯨꯡ 2 ꯇꯥꯁꯤꯜꯂꯛꯇꯣꯔꯕꯅꯦ꯫ ꯊꯣꯛꯂꯛꯇ꯭ꯔꯤꯕꯣ? ꯀꯔꯤꯅꯣ ꯃꯃꯥꯅ ꯈꯜꯂꯤ ꯋꯥꯈꯜꯁꯦ? ꯃꯁꯥꯁꯦ ꯑꯗꯨꯝ ꯆꯔꯥꯡꯅ ꯂꯩꯔꯗꯕꯅꯤ꯫ ꯑꯦ, ꯊꯣꯛꯂꯛꯇ꯭ꯔꯤꯕꯣ? ꯊꯣꯛꯂꯛꯇ꯭ꯔꯤꯕꯣ ꯅꯪꯕꯣ? ꯆꯠꯂꯁꯤ ꯃꯤ꯫ ꯀꯩꯗꯧꯔꯒꯦ ꯅꯪꯕꯣ? ꯊꯣꯛꯂꯦ, ꯊꯣꯛꯂꯦ꯫ ꯑꯌꯨꯛ ꯉꯟꯇꯥ ꯆꯠꯁꯦꯅ ꯉꯟꯅ ꯍꯧꯒꯠꯂꯕꯅꯦꯕ ꯑꯩꯁꯦ꯫ ꯇꯨꯝꯁꯤꯠꯀ ꯐꯥꯗꯒꯩ꯫ ꯏꯕꯣ, ꯅꯪ ꯃꯦꯔꯥ꯫ ꯀꯩꯗꯧꯔꯦ? ꯑꯗꯨꯝ ꯂꯦꯞ ꯂꯩꯔꯗꯤ? ꯑꯩꯒꯤ ꯄꯥꯝꯕꯣꯝꯁꯦ ꯆꯠꯂꯝꯗꯥꯏꯁꯤꯗ ꯑꯣꯟꯊꯣꯛꯅ ꯆꯣꯡꯈ꯭ꯔꯦꯗ꯫ ꯄꯥꯝꯕꯣꯝ ꯌꯥꯝ ꯆꯣꯡꯉꯦꯕ? ꯀꯔꯤꯕꯨ ꯊꯣꯛꯀꯗꯣꯏꯅꯣ? ꯑꯗꯨꯗ ꯌꯥꯝ ꯍꯦꯟꯖꯟꯅ ꯈꯟꯖꯜꯂꯨꯔꯅꯨ꯫ ꯆꯠꯂꯁꯤ ꯂꯥꯛꯑꯣ꯫ ꯑꯩꯅꯁꯨ ꯄꯥꯕꯨꯡꯗ ꯂꯥꯛꯑꯦꯅ ꯍꯥꯏꯈ꯭ꯔꯕꯅꯤ꯫ ꯀꯩꯅꯣꯅꯦ ꯊꯨꯠ ꯊꯨꯠ ꯇꯧꯔꯛꯏꯁꯤꯅ? ꯑꯩꯅ ꯉꯁꯥꯏ ꯄꯥꯝꯕꯣꯝ ꯆꯣꯡꯉꯦ ꯍꯥꯏꯕꯗꯨꯅꯦꯕ꯫ ꯕꯦꯔꯥ ꯆꯀ꯭ꯔꯤ ꯑꯃ ꯏꯊꯥꯡ ꯊꯥꯡꯉꯤꯗ꯫ ꯀꯔꯤ ꯑꯃꯨꯛ ꯇꯧꯔꯒꯦ ꯊꯨꯠ ꯊꯨꯠ ꯇꯧꯔꯛꯏꯁꯤꯕꯣ? ꯁꯤꯗꯤ ꯐꯔꯛ ꯇꯥꯏꯍꯦ꯫ ꯑꯁ, ꯅꯪ ꯒꯥꯔꯤꯁꯤꯕꯨ ꯀꯔꯤꯅꯣꯃꯤ? ꯂꯥꯛꯄꯗꯁꯨ ꯌꯥꯗꯦ, ꯍꯟꯕꯗꯁꯨ ꯌꯥꯗ꯭ꯔꯤꯁꯤꯅ? ꯌꯥꯗꯕꯗꯤ ꯅꯠꯇꯦꯍꯦ, ꯊꯥꯎ ꯌꯥꯎꯗ꯭ꯔꯤꯔꯥ ꯀꯩꯅꯣꯝ ꯇꯧꯔꯦ꯫ ꯑꯦ, ꯏꯃꯥ! ꯑꯣ ꯏꯃꯥ! ꯑꯩ ꯂꯥꯛꯏꯌꯦ꯫ ꯉꯝꯊꯣꯛꯅꯕ ꯑꯃ ꯄꯥꯝꯃꯦ꯫ ꯃꯤꯅ ꯂꯥꯛꯆꯈꯤꯕꯁꯦ ꯑꯩꯗꯤ ꯌꯥꯗꯕ꯫ ꯑꯦ, ꯅꯤꯡꯊꯤꯕꯤ! ꯅꯨꯄꯥ ꯀꯌꯥꯒꯤ ꯁꯥꯏꯑꯣꯟ ꯑꯣꯏꯔꯤꯕꯤ! ꯅꯪꯅ ꯃꯔꯝ ꯑꯣꯏꯔꯒ ꯃꯤꯅ ꯑꯩꯕꯨ ꯈꯨꯄꯥꯛ ꯊꯥꯍꯟꯕ ꯄꯨꯝꯅꯃꯛ ꯅꯪꯅꯅꯦ꯫ ꯅꯤꯡꯊꯤꯕꯤ! ꯇꯥꯏꯌꯦ! ꯑꯦ, ꯊꯣꯛꯂꯣ꯫ ꯉꯥꯏꯍꯥꯛꯇꯪ ꯉꯥꯏꯌꯣ꯫ ꯅꯃꯥ ꯅꯆꯥ ꯄꯨꯟꯅ ꯊꯣꯛꯂꯛꯑꯣ꯫ ꯑꯩ ꯄꯦꯟꯗꯗꯅ ꯃꯐꯝꯁꯤꯗ ꯂꯥꯛꯏꯅꯦ꯫ ꯑꯦ, ꯁꯥꯌꯣꯟꯕꯤ ꯃꯤꯔꯣꯟ ꯊꯨꯡꯗꯕꯤ꯫ ꯗꯥ ꯁꯅꯥꯌꯥꯏ, ꯅꯪ ꯌꯨ ꯊꯛꯂꯛꯄ꯭ꯔꯥ? ꯀꯩꯒꯤ ꯊꯛꯏꯅꯣ? ꯑꯦ, ꯑꯩ ꯌꯨ ꯊꯛꯏꯔꯥ ꯀꯥꯏꯅ ꯃꯤꯔꯣꯜ ꯊꯨꯡꯖꯟꯅꯗ꯭ꯔꯒ ꯅꯌꯨꯝꯗ ꯍꯟꯈ꯭ꯔꯒ ꯅꯨꯄꯥ ꯀꯣꯏꯔꯤꯕ ꯅꯠꯇ꯭ꯔꯣ, ꯍꯥ? ꯅꯪ ꯉꯥꯎꯗꯦ, ꯉꯥꯎꯁꯟꯅꯔꯤꯅꯤ꯫ ꯅꯪꯒꯤ ꯃꯇꯧꯗꯣ ꯑꯩ ꯀꯤꯌꯦ꯫ ꯅꯪ ꯆꯠꯈ꯭ꯔꯣ, ꯆꯠꯂꯣ꯫ ꯑꯩ ꯆꯠꯈ꯭ꯔꯣꯗꯤ ꯀꯔꯤ, ꯍꯦ? ꯏꯃꯥꯁꯨ ꯂꯩꯇꯦ꯫ ꯅꯪ ꯌꯨ ꯉꯥꯎꯋꯦ꯫ ꯑꯩ ꯆꯠꯈ꯭ꯔꯣꯕ? ꯑꯦ, ꯑꯣꯛꯇꯕꯤ! ꯑꯩ ꯀꯤꯌꯦ꯫ ꯅꯪ ꯆꯠꯈ꯭ꯔꯣ꯫ ꯅꯪꯅ ꯑꯩꯕꯨ ꯍꯦꯛꯇ ꯇꯥꯟꯕ ꯌꯥꯕ꯭ꯔꯥ? ꯅꯪꯕꯨ ꯋꯥꯔꯛꯀꯦꯅ ꯃꯐꯝꯁꯤꯗ ꯂꯥꯛꯏꯅꯦ, ꯈꯪꯉꯕ? ꯅꯪ ꯈꯛꯇꯪ ꯅꯠꯇꯦ, ꯅꯃꯥ ꯅꯆꯥ ꯄꯨꯝꯕ ꯋꯥꯔꯛꯀꯦꯅ ꯂꯥꯛꯏꯕꯅꯦ꯫ ꯅꯝꯊꯤꯌꯦ꯫ ꯍꯣꯏ, ꯅꯪꯁꯦ ꯅꯃꯥꯅ ꯑꯣꯛꯇꯕꯤ ꯑꯣꯏꯍꯜꯂꯕꯅꯤꯅꯦ꯫ ꯑꯩꯉꯣꯟꯗ ꯈꯨꯄꯥꯛꯅ ꯊꯥꯍꯟꯈꯤꯕ ꯅꯨꯄꯥꯗꯣ ꯀꯅꯥꯅꯣ ꯃꯨꯟꯅ ꯃꯁꯛ ꯇꯥꯛꯑꯣ꯫ ꯑꯦ, ꯅꯠꯇ꯭ꯔꯗꯤ ꯅꯪꯁꯨ ꯃꯑꯣꯡ ꯇꯥꯔꯣꯏ꯫ ꯅꯨꯄꯥꯗꯣ ꯑꯩꯈꯣꯏ ꯑꯃꯨꯛ ꯆꯥꯅꯦ꯫ ꯀꯔꯤ? ꯅꯣꯏ ꯑꯃꯨꯛ ꯆꯥꯅꯦꯕ? ꯗꯥ ꯁꯅꯥꯌꯥꯏ! ꯀꯌꯥꯗ ꯎꯁꯤꯠꯇ꯭ꯔꯤꯕ ꯑꯩꯉꯣꯟꯗ? ꯃꯥꯅ ꯑꯩꯉꯣꯟꯗ ꯈꯨꯄꯥꯛꯅ ꯊꯥꯍꯟꯕ ꯅꯠꯇ꯭ꯔꯣ? ꯅꯪꯒ ꯃꯥꯒ ꯅꯨꯡꯁꯤꯅꯩ ꯅꯠꯇ꯭ꯔꯣ? ꯅꯠꯇꯦ꯫ ꯃꯥꯗꯤ ꯑꯩꯈꯣꯏꯒꯤ ꯌꯥꯝꯕꯨꯡ ꯆꯥꯅꯦ ꯍꯥꯏꯔꯒ꯫ ꯑꯣꯏꯗꯕꯗꯣ ꯉꯥꯡꯒꯅꯨ ꯑꯩꯉꯣꯟꯗ꯫ ꯗꯥ ꯁꯅꯥꯌꯥꯏ, ꯑꯩ ꯀꯤꯌꯦ꯫ ꯑꯣꯏꯗꯕꯒꯁꯨ ꯅꯪ ꯌꯨ ꯊꯛꯑꯦ꯫ ꯅꯃꯥꯅ ꯅꯪꯁꯦ ꯁꯦꯜ ꯈꯔꯒꯤꯗꯃꯛꯇ ꯅꯨꯄꯥꯒ ꯂꯣꯏꯅꯍꯜꯂꯦꯅꯦ ꯅꯪꯁꯦ꯫ ꯏꯅꯦꯒꯤ ꯃꯅꯥꯛꯇ ꯑꯩ ꯆꯠꯂꯒꯦ꯫ ꯑꯩꯒꯤ ꯄꯨꯟꯁꯤꯁꯤꯕꯨ ꯑꯁꯨꯝꯅ ꯇꯧꯔꯝꯕ꯭ꯔꯣ? ꯅꯪꯅ ꯄꯨꯝꯅꯃꯛ ꯂꯩꯈꯥ ꯇꯥꯍꯟꯕꯅꯦ꯫ ꯅꯨꯄꯥꯗꯨ ꯀꯅꯥꯅꯣ ꯍꯥꯏꯔꯣ? ꯅꯨꯄꯥꯗꯨ ꯀꯅꯥꯅꯣ ꯍꯥꯏꯔꯣ? ꯗꯥ ꯁꯅꯥꯌꯥꯏ! ꯅꯃꯥ ꯅꯆꯥꯁꯦ ꯃꯇꯝꯁꯤ ꯑꯣꯛꯇꯕꯤꯅꯦ꯫ ꯅꯨꯄꯥꯗꯨ ꯀꯅꯥꯅꯣ ꯍꯥꯏꯔꯣ? ꯗꯥ ꯁꯅꯥꯌꯥꯏ! ꯅꯨꯄꯥꯗꯨ ꯀꯅꯥꯅꯣ ꯍꯥꯏꯔꯣ? ꯑꯩꯈꯣꯏ ꯌꯥꯝꯕꯨꯡ ꯆꯥꯅꯦ, ꯗꯥ ꯁꯅꯥꯌꯥꯏ! ꯉꯔꯥꯡ ꯅꯨꯃꯤꯗꯥꯡ ꯋꯥꯏꯔꯝꯗꯣ ꯏꯕꯣꯝꯆꯥꯅ ꯒꯥꯔꯤꯁꯦ ꯄꯨꯔꯨꯕꯅꯦ꯫ ꯃꯥꯅ ꯂꯣꯏ ꯂꯣꯏꯁꯤꯜꯂꯛꯑ ꯃꯥꯜꯂꯦ꯫ ꯍꯣꯏꯅꯦ꯫ ꯑꯝꯇ ꯌꯦꯡꯉꯨ, ꯑꯝꯇ ꯌꯦꯡꯉꯨ꯫ ꯍꯥꯏ ꯍꯥꯏꯅ ꯁꯤꯗꯤ ꯄꯨꯀꯪ ꯀꯪꯉꯝꯃꯦꯍꯦ꯫ ꯌꯥꯎꯗ꯭ꯔ ꯃꯥꯜꯂꯦꯅꯦ꯫ ꯀꯃꯥꯏꯅ ꯇꯧꯗꯣꯔꯤꯕ? ꯏꯕꯥꯅꯤꯅ ꯏꯟꯗꯣꯏꯁꯦ ꯐꯅꯌꯥꯝꯗꯤ ꯁꯥꯡꯉꯤꯍꯦ꯫ ꯑꯦ, ꯅꯪꯗꯦ꯫ ꯑꯥꯗ ꯆꯦꯜꯂꯛꯏꯕ ꯅꯨꯄꯤꯁꯤꯕꯨ ꯑꯋꯥꯡ ꯂꯩꯀꯥꯏꯒꯤ ꯅꯨꯄꯤ ꯃꯆꯥꯗꯨ ꯅꯠꯇ꯭ꯔꯣ? ꯃꯥꯅꯤꯅꯦ꯫ ꯃꯥꯏ ꯈꯨꯆꯦꯟꯁꯤꯗꯤ ꯏꯄꯥ ꯄꯥꯈꯠꯅ ꯆꯦꯜꯂꯛꯄ ꯃꯥꯜꯂꯤꯅꯦ꯫ ꯑꯁ, ꯑꯩꯅ ꯄꯥꯝꯕꯣꯝꯒ ꯌꯥꯝ ꯆꯣꯡꯕꯒꯀꯣ ꯉꯁꯤꯁꯦ꯫ ꯑꯩꯈꯣꯏꯅꯤꯗ ꯀꯩꯅꯣꯝ ꯍꯥꯏꯅꯤꯡꯕꯁꯨ ꯃꯥꯜꯂꯤ ꯃꯥꯏ ꯃꯇꯧꯁꯦ꯫ ꯍꯣꯏꯅꯦ, ꯏꯄꯥ ꯄꯥꯈꯠꯄ ꯃꯥꯜꯂꯤꯅꯦ꯫ ꯏꯕꯨꯡ ꯑꯅꯤꯁꯤꯕꯨ ꯏꯕꯣꯛ ꯋꯥꯡꯒꯣꯜ ꯍꯣꯏꯗ ꯂꯩꯕꯗꯣ ꯅꯠꯇ꯭ꯔꯣ? ꯃꯥꯅꯦ꯫ ꯃꯥꯅꯦ꯫ ꯏꯕꯣꯛ ꯍꯣꯏꯗ ꯂꯩꯕꯗꯨꯅꯦ꯫ ꯏꯕꯨꯡ ꯑꯅꯤꯒ ꯊꯦꯡꯅꯕ ꯌꯥꯝ ꯐꯔꯦ꯫ ꯅꯤꯡꯊꯤꯕꯤꯗꯣ ꯃꯥꯏ ꯅꯨꯄꯥꯅ ꯂꯥꯛꯑꯒ ꯐꯨꯍꯧꯔꯦ꯫ ꯀꯔꯤꯑꯕ? ꯃꯦꯔꯥꯁꯦ, ꯅꯪ ꯂꯩꯔꯝꯃꯣ꯫ ꯏꯃꯥ ꯏꯕꯦꯝꯃꯗꯤ ꯌꯨꯝꯗ ꯂꯩꯍꯧꯗꯕ꯭ꯔꯣ? ꯏꯅꯦꯗꯤ ꯑꯩꯈꯣꯏ ꯏꯃꯥꯒ ꯆꯦꯛꯀꯣꯟꯗ ꯊꯕꯛ ꯁꯨꯕ ꯄꯨꯟꯅ ꯆꯠꯈꯤꯕꯅꯦ꯫ ꯑꯗꯨꯗꯤ ꯅꯪ ꯏꯃꯥ ꯏꯕꯦꯝꯃꯗ ꯄꯥꯎ ꯑꯝꯇ ꯄꯤꯕꯤꯕꯗꯤ ꯌꯥꯒꯗ꯭ꯔꯥ? ꯍꯣꯏ, ꯑꯩ ꯏꯅꯦꯒꯤ ꯃꯅꯥꯛ ꯆꯠꯂꯒꯦ꯫ ꯅꯪ ꯅꯔꯣꯜ ꯁꯨꯗ꯭ꯔꯕ ꯑꯩꯅ ꯑꯩ ꯅꯥꯏ꯫ ꯍꯣꯏ! ꯑꯍꯩ! ꯅꯪꯕꯨꯅꯦ ꯑꯩꯅ ꯉꯥꯏꯔꯤꯁꯦ꯫ ꯅꯪ ꯂꯥꯛꯄ ꯌꯥꯝ ꯐꯔꯦ꯫ ꯑꯣ, ꯌꯦꯡꯅꯕ ꯇꯥꯔꯦꯗꯅ꯫ ꯌꯥꯕꯨꯡꯆꯥ! ꯅꯪ ꯌꯥꯝ ꯐꯥꯎꯔꯦꯅꯦ꯫ ꯅꯪ ꯑꯩꯒ ꯁꯤꯡꯅꯕ ꯌꯥꯝ ꯄꯥꯝꯃꯕ ꯅꯠꯇ꯭ꯔꯣ? ꯅꯪꯕꯨ ꯃꯁꯛ ꯃꯨꯟꯅ ꯈꯪꯉꯕ ꯃꯤꯅꯦ ꯑꯩꯁꯦ꯫ ꯑꯩ ꯀꯅꯥꯅꯣ ꯈꯪꯕ ꯂꯥꯏꯔꯤ, ꯅꯪꯅꯦ ꯑꯩꯅ ꯌꯥꯝꯅ ꯈꯪꯅꯤꯡꯗꯅ ꯂꯩꯔꯝꯃꯤꯁꯦ꯫ ꯑꯩꯕꯨ ꯊꯤꯒꯠꯂꯤꯕ ꯅꯪꯅ ꯑꯩꯕꯨ ꯀꯅꯥꯅꯣ ꯃꯁꯛ ꯈꯪꯅꯤꯡꯂꯕ ꯅꯠꯇ꯭ꯔꯣ? ꯑꯗꯨꯗꯤ ꯅꯪꯅ ꯆꯥꯔꯤꯁꯦ ꯑꯩ ꯈꯨꯄꯥꯛ ꯑꯅꯤꯗꯤ ꯁꯨꯔꯝꯃꯅꯤꯅꯦ꯫ ꯍꯧꯖꯤꯛꯇꯤ ꯑꯩꯕꯨ ꯃꯁꯛ ꯈꯪꯉꯝꯃꯅꯤ꯫ ꯍꯧꯔꯝꯃꯅꯤꯅꯦ꯫ ꯑꯩ ꯈꯨꯄꯥꯛꯁꯦ ꯍꯟꯖꯟ ꯍꯟꯖꯟ ꯆꯥꯔꯝꯅꯤꯅ꯫ ꯏꯅꯦ, ꯑꯩꯁꯦ ꯏꯅꯦꯒꯤ ꯃꯅꯥꯛꯇ ꯊꯑꯣꯏꯅ ꯂꯥꯛꯏꯅꯦ꯫ ꯅꯤꯡꯊꯤꯕꯤꯗꯣ ꯇꯥ ꯁꯅꯥꯍꯦ ꯂꯥꯛꯑꯒ ꯐꯨꯍꯧꯔꯦ꯫ ꯀꯩꯅꯣꯅꯦ ꯍꯥꯏꯁꯤꯕꯣ, ꯃꯦꯝꯇꯣꯝꯕꯤ? ꯑꯋꯣꯏꯕꯒꯤꯔꯣ? ꯏꯅꯦ, ꯑꯁꯦꯡꯕꯒꯤꯅꯦ꯫ ꯃꯦꯝꯇꯣꯝꯕꯤ, ꯆꯠꯂꯁꯤ꯫ ꯅꯤꯡꯊꯤꯕꯤꯒꯤ ꯃꯇꯧꯗꯨꯒ꯫ ꯈꯔ ꯋꯥꯔꯛꯄꯤꯔꯝꯕ ꯇꯥꯔꯦ꯫ ꯅꯪꯅ ꯈꯪꯒꯗꯕ ꯑꯃꯅ, ꯑꯩꯒꯤ ꯄꯨꯟꯁꯤꯁꯤꯅ ꯂꯩꯔꯤꯕ ꯃꯈꯩꯗꯤ ꯅꯤꯡꯊꯤꯕꯤꯗ ꯃꯇꯨ ꯅꯥꯝꯃ ꯁꯣꯛꯄ ꯌꯥꯔꯣꯏ꯫ ꯅꯤꯡꯊꯤꯕꯤꯒꯤ ꯃꯇꯨ ꯅꯥꯝꯃ ꯁꯣꯛꯄ ꯌꯥꯔꯣꯏ꯫ ꯑꯗꯨꯗꯤ ꯅꯤꯡꯊꯤꯕꯤꯒꯤ ꯃꯇꯨ ꯅꯥꯝꯃ ꯁꯣꯛꯄ ꯌꯥꯔꯣꯏ ꯀꯥꯏꯅ ꯅꯪ ꯌꯥꯝ ꯐꯥꯎꯈꯤꯗꯥꯏ? ꯅꯨꯄꯥ ꯃꯆꯥꯅꯤ, ꯉꯝꯊꯣꯛꯅꯕ ꯇꯥꯔꯦꯗꯅ꯫ ꯅꯣꯡꯗ꯭ꯔꯦꯟ! ꯀꯩꯅꯣ ꯅꯈꯣꯏ ꯑꯅꯤꯅ ꯇꯧꯔꯤꯗꯣ? ꯅꯈꯣꯏꯕꯨ ꯑꯉꯥꯡ ꯃꯆꯥꯔꯣ? ꯏꯃꯥ ꯏꯕꯦꯝꯃ, ꯅꯣꯡꯗ꯭ꯔꯦꯟꯒꯤ ꯍꯛꯆꯥꯡꯁꯤꯗ ꯆꯣꯡꯂꯤꯕ ꯃꯤꯍꯨꯜꯁꯤ ꯂꯦꯞꯇ꯭ꯔꯤ ꯐꯥꯎꯕꯗꯤ ꯏꯃꯥ ꯏꯕꯦꯝꯃ, ꯇꯥꯡꯖꯦꯡ ꯏꯃꯥ ꯂꯩꯃꯕꯨ ꯄꯟꯗꯨꯅ ꯅꯆꯥꯅ ꯋꯥꯁꯛꯂꯤ꯫ ꯀꯅꯥꯒꯨꯝꯕ ꯃꯤꯁꯛ ꯑꯃꯠꯇꯅ ꯅꯤꯡꯊꯤꯕꯤꯒꯤ ꯍꯛꯆꯥꯡꯗ ꯀꯅꯥꯝꯇꯅ ꯃꯇꯨ ꯅꯥꯝꯃ ꯁꯣꯛꯄ ꯌꯥꯔꯣꯏ꯫ ꯃꯤꯑꯣꯏꯕꯒꯤ ꯂꯝꯆꯠ ꯆꯠꯇꯕ ꯃꯤꯅꯥꯏ ꯃꯆꯥ꯫ ꯊꯨꯏ꯫ ꯏꯃꯥ! ꯗꯥ ꯁꯅꯥꯌꯥꯏꯅ ꯑꯩꯒꯤ ꯁꯝꯐꯣꯏ ꯃꯣꯏ ꯐꯨꯅꯔꯤꯅꯦ꯫ ꯑꯩ ꯀꯤꯌꯦ, ꯏꯃꯥ꯫ ꯑꯩ ꯗꯥ ꯁꯅꯥꯌꯥꯏ ꯀꯤꯌꯦ꯫ ꯅꯣꯡꯗ꯭ꯔꯦꯟ, ꯆꯠꯅꯕ ꯇꯧꯔꯁꯤ꯫ ꯅꯃꯥꯏꯒꯗꯨ ꯏ ꯂꯣꯏ ꯊꯣꯛꯑꯦ꯫ ꯏꯃꯥ ꯏꯕꯦꯝꯃ, ꯅꯆꯥ ꯆꯠꯆꯔꯨꯈꯤꯒꯦ꯫ ꯅꯣꯡꯗ꯭ꯔꯦꯟ, ꯅꯪꯒꯤ ꯊꯃꯣꯏꯗ ꯀꯔꯝꯕ ꯏꯆꯦꯜ ꯆꯦꯜꯂꯤ ꯍꯥꯏꯕ ꯏꯃꯥ ꯏꯕꯦꯝꯃꯅ ꯈꯪꯗꯕꯗꯤ ꯅꯠꯇꯦ꯫ ꯑꯗꯨꯕꯨ ꯅꯪꯅ ꯊꯥꯡꯖꯤꯜꯂꯤꯕ ꯈꯣꯡꯊꯥꯡꯗꯨꯗꯤ ꯑꯩꯅꯗꯤ ꯈꯛ ꯌꯥꯕ ꯉꯝꯃꯣꯏ꯫